ꯉꯥꯏꯕꯦꯟ ꯃꯉꯣꯟꯗ ꯑꯩꯈꯣꯏꯅ ꯑꯃꯗꯤ ꯉꯥꯏꯕꯦꯟ ꯁꯤꯡꯁꯤꯗ ꯁꯣꯏꯈ꯭ꯔꯦ ꯂꯥꯟꯈ꯭ꯔꯦ ꯍꯥꯏꯕꯒꯤ ꯄꯣꯠꯇꯣ ꯍꯥꯏꯌꯨ ꯍꯥꯏꯕꯗ ꯃꯥꯁꯨ ꯍꯥꯏꯔꯦ ꯃꯣꯏꯏꯃꯨꯡ ꯃꯅꯨꯡ ꯂꯣꯏꯅꯃꯛ ꯍꯥꯏꯔꯦ ꯑꯗꯣ ꯃꯥꯗꯤ ꯂꯥꯜꯂꯦ ꯍꯥꯏꯕꯁꯤ ꯃꯥꯏ ꯃꯆꯤꯟꯗꯗꯤ ꯍꯥꯏꯗꯤ ꯄꯣꯂꯤꯇꯤꯛꯁꯇ ꯆꯪꯉꯦꯅ ꯑꯗꯨꯝ ꯍꯥꯏꯔꯦ ꯑꯗꯣ ꯑꯩꯈꯣꯏꯅ ꯄꯣꯂꯤꯇꯤꯛꯁꯇ ꯆꯪꯕ ꯅꯠꯇꯦ ꯅꯪꯅ ꯍꯥꯏꯔꯤꯕ ꯄꯣꯠꯇꯣ ꯂꯨꯄꯥ 500 ꯄꯤꯔꯒ ꯀꯗꯥꯏꯗ ꯃꯐꯝ ꯑꯃꯗꯣꯅꯤ ꯍꯥꯏꯕꯒꯤ ꯄꯣꯠꯇꯨꯗ ꯈꯛꯇꯪ ꯋꯥ ꯉꯥꯡꯉꯁꯤ ꯑꯩꯈꯣꯏꯗꯤ ꯑꯃꯅ ꯊꯥꯔꯛꯄ ꯂꯩꯇꯦ ꯑꯃꯅꯁꯨ ꯆꯠꯂꯨ ꯍꯥꯏꯕ ꯂꯩꯇꯦ ꯏꯃꯥ ꯏꯕꯦꯟꯁꯤꯡꯁꯦ ꯃꯥꯟꯅꯔꯀꯥꯟꯗ ꯍꯧꯅꯔꯨꯕ ꯂꯩꯇꯅ ꯁꯥꯎꯅꯤꯡꯕꯗꯒꯤ ꯊꯃꯣꯏ ꯁꯣꯛꯄꯗꯒꯤ ꯁꯨꯛ ꯌꯥꯝꯅ ꯑꯋꯥꯕ ꯈꯥꯡꯉꯒ ꯃꯥꯅ ꯁꯨꯃꯥꯏꯅ ꯍꯥꯏꯕꯁꯤꯗꯤ ꯄꯦꯟꯗꯦꯅ ꯑꯩꯈꯣꯏꯁꯦ ꯃꯣꯠ ꯑꯃꯠꯇ ꯑꯣꯏꯅ ꯃꯥꯟꯅꯔꯀꯥꯟꯗ ꯂꯥꯛꯆꯕꯅꯦꯕ ꯂꯣꯏꯅ ꯍꯥꯏꯗꯣꯛꯅꯕ ꯇꯥꯔꯦ ꯕꯤꯔꯦꯟꯅ ꯍꯥꯟꯅꯕ ꯀꯌꯥꯔꯛ ꯍꯣꯠꯅꯩ ꯅꯣꯏ ꯈꯨꯝꯃꯣ ꯃꯩꯇꯩ ꯃꯆꯥ ꯑꯩꯒ ꯌꯥꯔꯥꯅ ꯈꯨꯟ ꯉꯥꯛꯄꯗꯤ ꯌꯥꯔꯥꯅ ꯐꯥꯔꯤꯁꯦ ꯑꯩꯅꯦ ꯈꯨꯟ ꯉꯥꯛꯄꯅ ꯌꯥꯔꯥꯅ ꯆꯤꯀꯣꯟꯁꯦꯜ ꯐꯥꯔꯤꯁꯦ ꯑꯩꯅꯦ ꯃꯥꯅ ꯆꯠꯂꯨ ꯍꯥꯏꯕ ꯍꯧ ꯅꯠꯇ꯭ꯔꯥ ꯑꯩꯈꯣꯏ ꯆꯠꯂꯤꯁꯦ ꯆꯠꯇꯦ ꯍꯥꯏꯕ ꯅꯠꯇꯦ ꯇꯧꯗꯦ ꯍꯥꯏꯕ ꯅꯠꯇꯦ ꯉꯥꯏꯈꯣ Usit na daw rin eh.